ꯏꯇꯥꯎꯕꯤ, ꯑꯝꯇ ꯆꯪꯉꯛꯈꯣ ꯂꯥꯛꯎꯅꯦꯕꯣ, ꯃꯌꯥꯝ ꯉꯥꯛꯄꯅꯤꯅꯦ꯫ ꯂꯥꯛꯑꯣ, ꯂꯥꯛꯑꯣ, ꯏꯇꯥꯎꯕꯤ, ꯂꯥꯛꯑꯣ꯫ ꯑꯋꯥ ꯅꯨꯡꯉꯥꯏ ꯑꯩꯈꯣꯏ ꯖꯦꯜꯁꯤꯗ ꯀꯝꯗꯧꯅ ꯂꯩꯔꯛꯈꯤꯕ ꯍꯥꯏꯕꯒꯤ ꯋꯥꯔꯤ ꯁꯥꯟꯅꯁꯦ, ꯀꯩꯗꯧꯔꯒꯦ? ꯏꯇꯥꯎ, ꯐꯝꯃꯨ, ꯏꯇꯥꯎ, ꯐꯝꯃꯨ꯫ ꯏꯇꯥꯎꯒꯤ ꯀꯔꯝ ꯍꯥꯏꯅ ꯖꯦꯜꯁꯤꯗ ꯈꯣꯡꯗꯥꯕꯤꯔꯛꯈꯤꯅꯣ? ꯈꯪꯗꯦ꯫ ꯑꯩꯕꯨ ꯂꯥꯛꯄ ꯃꯔꯥꯟ ꯃꯣꯏꯀꯣ꯫ ꯁꯤꯁꯦ ꯃꯌꯥꯝ ꯂꯩ ꯊꯛꯅꯕ꯫ ꯑꯩ ꯍꯥꯎꯕ ꯃꯥꯜꯂꯦ꯫ ꯂꯩꯔꯨꯔꯦ ꯃꯣꯏꯅ꯫ ꯍꯩ ꯃꯍꯤꯔꯣ ꯁꯤꯕꯣ? ꯈꯪꯗꯦ, ꯌꯨ ꯊꯛꯑꯦꯅ ꯐꯥꯔ ꯐꯨꯔ ꯑꯁꯤꯗ ꯂꯩ꯫ ꯅꯪꯗꯤ? ꯅꯪ ꯍꯥꯏꯔꯛꯎ꯫ ꯑꯩꯗꯤ ꯑꯩꯈꯣꯏ ꯀꯔꯤꯁꯨ ꯂꯩꯕ ꯋꯥ ꯅꯠꯇꯦ ꯑꯩꯒꯤꯗꯤ꯫ ꯑꯩꯈꯣꯏ VDFꯀꯤ ꯍꯧꯅꯕꯤ꯫ ꯑꯩ ꯐꯤꯒꯥꯎ VDF ꯂꯣ? VDF ꯑꯣꯏꯔꯝꯃꯦ ꯏꯇꯥꯎ꯫ ꯇꯣꯟꯗꯥꯡ ꯍꯥꯏꯅ ꯈꯪꯅꯔꯤꯕ VDFꯇꯣ ꯑꯩꯅꯦꯅꯦꯕ꯫ Oh my God! Wow! VDFꯇꯣ ꯑꯩꯅꯦꯅꯦꯕ꯫ VDF ꯇꯣꯟꯗꯥꯡ ꯑꯣ, ꯑꯃ ꯀꯩꯅꯣꯗꯣ, ꯀꯔꯤ, ꯑꯃ, ꯑꯃꯗꯣ꯫ ꯁꯦꯟ ꯃꯌꯥꯝ ꯑꯃ ꯀꯩꯅꯣ ꯇꯧꯕꯗꯣ, ꯐꯨ ꯃꯨꯜꯂꯦ ꯍꯥꯏꯗꯣ꯫ ꯅꯪꯂꯣ? ꯄꯣꯛ ꯊꯥꯖꯤꯜꯂꯛꯀ ꯅꯪ꯫ ꯅꯠꯇꯦ, ꯃꯌꯥꯝꯗꯒꯤ ꯐꯤꯒꯥꯎꯁꯤꯗ 10 20ꯇꯕꯨ ꯈꯔ ꯅꯣꯏꯖꯔꯗꯤꯅ ꯊꯠꯄ ꯌꯥꯕ ꯊꯠꯂꯨꯔꯒ, ꯃꯤ ꯌꯨꯝ ꯃꯩ ꯆꯥꯛꯂꯦꯅ ꯁꯣꯝꯗ ꯐꯥꯌꯔ ꯕ꯭ꯔꯤꯒꯦꯗ ꯂꯥꯛꯄꯗꯨ ꯄꯩꯁꯥ ꯈꯤꯇꯪ ꯌꯥꯝ ꯐꯪꯅꯦꯅ ꯊꯠꯂꯨꯔꯤꯀꯥꯟꯗ ꯇꯨꯡꯂꯣꯝꯗꯩ ꯑꯃꯅ ꯅꯦꯠꯄ ꯍꯧꯔꯛꯑꯦ꯫ ꯚꯥꯏ, ꯅꯪꯒꯤ ꯋꯥꯔꯤꯗꯣ ꯑꯃꯨꯛ ꯂꯤꯔꯣꯗꯅ ꯇꯥꯔꯁꯦ꯫ ꯏꯇꯥꯎꯕꯤ, ꯑꯩꯗꯤ ꯀꯩꯁꯨ ꯂꯩꯕ ꯅꯠꯇꯦ꯫ ꯏꯝꯐꯥꯜꯁꯤ ꯑꯍꯥꯟꯕ ꯀꯥꯕꯁꯤꯗ ꯃꯝꯁꯤꯜꯂꯛꯄꯗꯨꯗ ꯑꯩꯗꯤ ꯒꯥꯔꯤ ꯅꯪꯍꯧꯔꯔꯣꯏꯅ ꯃꯌꯥꯝ ꯆꯦꯟꯁꯤꯟꯅꯕ ꯇꯣꯡꯅꯕꯗ ꯄꯨꯂꯤꯁ ꯒꯥꯔꯤꯗꯨ ꯀꯥꯎꯔꯦ꯫ ꯑꯗꯨꯗꯒꯤ ꯂꯩꯔꯝꯃꯦ ꯃꯤꯀꯞ ꯊꯣꯛꯂꯛꯄꯗꯗꯤ꯫ ꯏꯇꯥꯎꯕꯤ, ꯅꯪ ꯑꯃꯨꯛ ꯍꯥꯏꯔꯛꯂꯣ꯫ ꯑꯩꯗꯤ ꯅꯨꯡꯁꯤꯈ꯭ꯔꯕ ꯋꯥꯔꯤꯅꯦꯗ꯫ ꯑꯐ ꯅꯨꯡꯉꯥꯏ ꯑꯣꯏꯔꯝꯃꯣꯏꯌꯦ꯫ ꯑꯐ ꯅꯨꯡꯉꯥꯏ ꯑꯣꯏꯔꯝꯃꯣꯏ꯫ ꯑꯩꯈꯣꯏ ꯁꯤ ꯂꯩꯔꯤꯕ ꯃꯌꯥꯝꯁꯦ ꯑꯐ ꯅꯨꯡꯉꯥꯏ ꯑꯃ ꯑꯣꯏꯔꯝꯃꯣꯏ, ꯃꯥꯁꯨ ꯑꯣꯏꯔꯝꯃꯣꯏ ꯑꯐ ꯅꯨꯡꯉꯥꯏ꯫ ꯅꯪꯃ ꯅꯠꯇꯦꯅ꯫ ꯑꯩꯈꯣꯏꯒꯤ MLA ꯂꯩꯗꯅ, MLA ꯑꯩꯈꯣꯏ ꯌꯨꯝꯁꯤꯗ ꯀꯔꯤ ꯀꯔꯤꯅꯣ ꯃꯆꯥ ꯑꯔꯪ ꯑꯔꯥꯛ ꯈꯔ ꯌꯦꯡꯒꯦꯅ ꯆꯪꯂꯨꯕꯅꯦ ꯑꯩꯁꯦ꯫ ꯂꯧꯕ ꯌꯥꯕ ꯄꯣꯠ ꯆꯩ ꯈꯔ꯫ ꯑꯗꯨꯒꯨꯝꯕ꯫ ꯑꯣꯏꯔꯝꯒꯅꯤ, ꯈꯪꯉꯦ ꯃꯥꯏꯗꯣ ꯃꯥꯜꯂꯦ꯫ ꯑꯩꯁꯨ ꯀꯔꯤꯅꯣ ꯃꯥꯅ ꯄꯣꯛꯄꯗꯩ ꯎꯗ꯭ꯔꯤ ꯐꯃꯨꯡ ꯑꯃ ꯍꯦꯛ ꯂꯩꯔꯝꯃꯦꯗꯣ꯫ ꯑꯩꯁꯨ ꯅꯣꯡꯉꯥꯜꯂ